ꯁꯤꯁꯨ ꯂꯥꯡꯒꯣꯜ ꯆꯤꯡ ꯃꯁꯥꯃꯛꯁꯤꯗ ꯐꯥꯌꯔ ꯏꯟꯁꯤꯗꯦꯟꯠꯁꯦ ꯑꯍꯨꯝ ꯊꯣꯛꯅ ꯂꯩꯌꯦ꯫ ꯑꯍꯥꯟꯕꯗ ꯄꯟꯆꯂꯣꯡ ꯑꯦꯔꯤꯌꯥꯁꯤꯗ ꯑꯩꯈꯣꯏꯒꯤ ꯃꯆꯦꯡ ꯅꯥꯒꯥꯁꯤꯡꯒꯤ ꯏꯆꯤꯟ ꯏꯅꯥꯎꯁꯤꯡ, ꯄꯟꯆꯂꯣꯡꯒꯤ ꯏꯆꯤꯟ ꯏꯅꯥꯎꯁꯤꯡꯁꯤꯒ ꯊꯣꯛꯄꯤꯔꯛꯇꯅ ꯑꯩꯈꯣꯏꯒꯤ ꯐꯣꯔꯦꯁꯠꯀ ꯀꯟꯕ ꯂꯣꯏꯈ꯭ꯔꯦ꯫ ꯑꯅꯤꯁꯨꯕꯗꯅ ꯏꯔꯣꯏꯁꯦꯝꯕꯗ ꯑꯃ, ꯑꯗꯨꯁꯨ ꯀꯟꯕ ꯂꯣꯏꯈ꯭ꯔꯦ꯫ ꯑꯗꯨꯒ ꯏꯔꯣꯏꯁꯦꯝꯕꯒꯤ ꯑꯇꯣꯞꯄ ꯃꯐꯝ ꯑꯃꯗ ꯀꯟꯅ ꯆꯥꯛꯏꯕ꯫ ꯑꯗꯨ ꯃꯌꯥꯝ ꯆꯪꯗꯅ ꯑꯩꯈꯣꯏꯒꯤ ꯂꯩꯀꯥꯏꯒꯤ ꯃꯤ ꯃꯌꯥꯝ ꯊꯣꯛꯄꯤꯔꯛꯇꯅ, ꯏꯔꯣꯏꯁꯦꯝꯕꯒꯤ ꯃꯤ ꯃꯌꯥꯝ ꯊꯣꯛꯄꯤꯔꯛꯇꯅ, ꯖꯨꯒꯤ ꯖꯨ ꯀꯤꯄꯔꯁꯤꯡ ꯃꯌꯥꯝ ꯊꯣꯛꯄꯤꯔꯛꯇꯅ, ꯗꯥꯏꯔꯦꯛꯇꯔ ꯖꯨꯅ ꯃꯇꯦꯡ ꯄꯥꯡꯕꯤꯗꯅ ꯑꯩꯈꯣꯏꯁꯦ ꯍꯧꯖꯤꯛ ꯀꯟꯕ ꯑꯣꯜꯃꯣꯁ ꯂꯣꯏꯒꯗꯧꯔꯦ꯫ ꯑꯩꯈꯣꯏꯒꯤ ꯃꯤ ꯑꯃꯅꯤꯈꯛꯅ ꯍꯦꯛ 24 ꯑꯋꯥꯔꯁꯁꯦ ꯑꯩꯈꯣꯏꯅ ꯉꯥꯏꯔꯒ ꯆꯤꯡꯈꯣꯡ ꯈꯨꯗꯤꯡꯃꯛꯇ ꯂꯩꯕꯗꯤ ꯉꯝꯖꯗꯕꯅꯤꯅ, ꯑꯩꯈꯣꯏꯒꯤ ꯁ꯭ꯇꯥꯐꯁꯨ ꯌꯥꯝꯖꯗꯕꯅꯤꯅ, ꯑꯦꯋꯥꯔꯅꯦꯁꯁꯤ ꯈꯤꯇꯪ ꯆꯠꯆꯒꯦꯅ ꯈꯜꯂꯦ꯫ ꯍꯧꯖꯤꯛ ꯑꯩꯈꯣꯏꯒꯤ ꯅꯣꯡꯃꯥꯏꯆꯤꯡꯗ ꯆꯠꯆꯔꯤ, ꯑꯗꯒꯤ ꯆꯤꯡꯈꯩꯆꯤꯡ ꯑꯦꯔꯤꯌꯥꯗꯁꯨ ꯉꯔꯥꯡ ꯑꯩꯈꯣꯏꯒꯤ ꯗꯨꯁꯔꯥꯒꯤ JSMCꯒ ꯇꯧꯔꯒ ꯄ꯭ꯔꯖꯥꯒ ꯄꯨꯜꯂꯀꯥꯟꯗ, ꯀ꯭ꯂꯕꯀ ꯄꯨꯜꯂꯀꯥꯟꯗꯁꯨ ꯑꯩꯈꯣꯏ ꯀꯟꯅ ꯍꯣꯠꯅꯖꯔꯤ꯫ ꯃꯌꯥꯝꯗꯪ ꯒ꯭ꯌꯥꯟ ꯇꯥꯃꯤꯟꯅꯕ ꯑꯃ ꯆꯪꯉꯤ꯫ ꯑꯩꯈꯣꯏ ꯔꯤꯖꯔꯚ ꯐꯣꯔꯦꯁ ꯅꯠꯇ꯭ꯔꯒ ꯐꯣꯔꯦꯁ ꯑꯦꯔꯤꯌꯥ ꯍꯥꯏꯕꯁꯤ ꯄꯕ꯭ꯂꯤꯛꯀꯤ ꯄ꯭ꯔꯣꯄꯔꯇꯤꯅꯤ꯫ ꯁꯤ ꯀꯟꯃꯤꯟꯅꯕ ꯍꯥꯏꯁꯤ ꯃꯌꯥꯝꯒꯤ ꯁꯍꯖꯣꯒ ꯌꯥꯎꯗꯅꯗꯤ ꯑꯩꯈꯣꯏꯗꯪꯅꯗꯤ ꯉꯝꯗꯕ꯫ ꯃꯌꯥꯝꯗ ꯑꯩꯈꯣꯏꯒꯤ ꯏꯝꯄꯦꯛ TVꯒꯤ ꯈꯨꯠꯊꯥꯡꯗꯒꯤ ꯍꯧꯖꯤꯛꯇꯪ ꯑꯩꯈꯣꯏꯅ ꯍꯥꯏꯖꯅꯤꯡꯕꯁꯤ ꯃꯌꯥꯝꯗ ꯍꯥꯏꯖ, ꯀꯟꯃꯤꯟꯅꯁꯤ, ꯑꯩꯈꯣꯏꯒꯤ ꯄ꯭ꯔꯣꯄꯔꯇꯤꯅꯤ꯫ ꯑꯗꯨꯒꯤꯁꯨ ꯃꯊꯛꯇ ꯑꯩꯈꯣꯏꯒꯤ ꯏꯝꯐꯥꯜ ꯁꯤꯇꯤꯁꯤꯒꯤ ꯂꯪ ꯑꯣꯏꯔꯤꯕ ꯄꯣꯂꯨꯁꯟꯕꯨ ꯁꯦꯡꯗꯣꯛꯏꯕ ꯑꯁꯤꯒꯨꯝꯕ ꯆꯤꯡꯁꯥꯡ ꯄꯔꯦꯡꯁꯤꯡꯁꯤꯗ ꯃꯩꯁꯦ ꯄꯥꯛꯇꯛꯅꯅ ꯆꯥꯛꯈ꯭ꯔꯒꯗꯤ ꯑꯩꯈꯣꯏꯗ ꯌꯥꯝꯅ ꯃꯥꯡꯖꯕ ꯑꯗꯨ ꯑꯣꯏ꯫ ꯑꯩꯈꯣꯏꯅ ꯍꯧꯖꯤꯛ ꯈꯟꯖꯕꯁꯤ ꯈꯤꯇꯪ ꯁ꯭ꯇ꯭ꯔꯤꯟꯖꯦꯟ ꯑꯣꯏꯅ ꯑꯩꯈꯣꯏ ꯐꯣꯔꯦꯁ ꯑꯦꯛꯇ, ꯏꯟꯗꯤꯌꯟ ꯐꯣꯔꯦꯁ ꯑꯦꯛ 1927ꯈꯤꯇꯪ ꯅꯠꯇꯕꯤꯗ ꯒꯣꯔꯃꯦꯟ ꯄ꯭ꯔꯣꯄꯔꯇꯤꯕꯨ ꯃꯥꯡꯍꯟꯕꯒꯤꯗꯃꯛꯇ ꯄꯨꯂꯤꯁ ꯁ꯭ꯇꯦꯁꯟꯗ FIR ꯇꯧꯔꯀꯥꯟꯗ ꯄꯨꯂꯤꯁꯀꯤ ꯀꯦꯁꯁꯨ ꯄꯦꯔꯦꯂꯦꯜ ꯑꯣꯏꯅ ꯂꯧꯈꯠꯀꯦꯅ ꯑꯩꯈꯣꯏ ꯈꯟꯖꯔꯤ꯫ ꯔꯦꯟꯖ ꯑꯣꯐꯤꯁꯔ ꯁꯑꯣꯝꯕꯨꯡꯅꯗꯤ ꯑꯩꯈꯣꯏꯒꯤ ꯂꯝꯂꯥꯏ ꯄꯨꯂꯤꯁ ꯁ꯭ꯇꯦꯁꯟꯗ FIR ꯑꯃ ꯇꯧꯈ꯭ꯔꯦ꯫ ꯆꯞ ꯃꯥꯟꯅꯅ ꯑꯩꯈꯣꯏꯅ ꯑꯇꯣꯞꯄ ꯔꯦꯟꯖꯁꯤꯡ, ꯑꯇꯣꯞꯄ ꯕꯤꯠꯁꯤꯡꯗ ꯂꯩꯕꯁꯤꯡꯁꯤꯁꯨ ꯑꯦꯅꯤ ꯑꯩꯈꯣꯏꯅ ꯐꯥꯕꯨ ꯐꯥꯔꯕ ꯑꯣꯐꯦꯟꯁ ꯑꯃ ꯂꯧꯈꯠꯆꯕ, ꯐꯣꯔꯦꯁ ꯑꯣꯐꯦꯟꯁ ꯑꯃ ꯂꯧꯈꯠꯆꯕꯗ FIR ꯇꯧꯁꯜꯂꯀꯥꯟꯗ ꯍꯦꯟꯅ ꯏꯐꯦꯛꯇꯤꯚ ꯑꯣꯏꯅꯕ, ꯍꯦꯟꯅ ꯗꯤꯇꯔꯦꯟꯠ ꯑꯣꯏꯅꯕꯅ ꯑꯗꯨꯃꯥꯏꯅ ꯍꯣꯠꯅꯖꯔꯤꯅ꯫ ꯍꯧꯖꯤꯛ ꯍꯧꯖꯤꯛ ꯑꯩꯈꯣꯏꯁꯦ ꯈꯤꯇꯪ ꯑꯩꯈꯣꯏꯅ ꯄꯥꯝꯖꯕꯁꯦ ꯑꯃꯨꯛ ꯑꯗꯔꯋꯥꯏꯁꯇ ꯆꯠꯅꯈꯤꯗ꯭ꯔꯥꯅ ꯈꯤꯇꯪ ꯄꯥꯈꯠꯆꯕ ꯑꯃꯗꯤ ꯂꯩ꯫ ꯑꯗꯨꯅ ꯑꯩꯈꯣꯏ ꯁꯣꯏꯗꯅ ꯉꯁꯥꯏ ꯄ꯭ꯔꯣꯁꯦꯁꯁꯦ ꯈꯤꯇꯪ ꯃꯇꯝ ꯂꯧꯖꯔꯀꯥꯟꯗ, ꯑꯗꯨꯒ ꯑꯃꯔꯣꯝꯗꯅ ꯑꯃꯨꯛ ꯑꯩꯈꯣꯏꯒꯤ ꯇꯤꯝꯁꯦ ꯃꯈꯥ ꯆꯠꯊꯒꯗꯧꯕ, ꯑꯦꯟꯀ꯭ꯋꯥꯏꯔꯤ ꯇꯧꯒꯗꯧꯕ, ꯁ꯭ꯇꯦꯠꯃꯦꯟ ꯂꯧꯒꯗꯧꯕ, ꯀꯦꯁ ꯕꯣꯗꯤ ꯁꯦꯝꯒꯗꯧꯕꯁꯦ ꯃꯌꯥꯝꯁꯦ ꯂꯣꯏꯅꯃꯛ ꯍꯧꯖꯤꯛꯀꯤ ꯃꯩꯁꯤꯗ, ꯃꯩ ꯀꯟꯕꯁꯤꯗ ꯌꯥꯎꯁꯜꯂꯒ ꯂꯩꯔꯕ꯫ ꯑꯗꯨꯅ ꯈꯤꯇꯪ ꯑꯩꯈꯣꯏꯗ ꯍꯦꯟꯁ ꯇꯥꯏꯠ ꯑꯣꯏꯕꯒꯤ ꯄ꯭ꯔꯣꯁꯦꯁ ꯑꯃꯗ ꯂꯩꯔꯦ꯫ ꯑꯗꯨꯕꯨ ꯁꯣꯏꯗꯅ ꯑꯩꯈꯣꯏ ꯌꯥꯝ ꯊꯨꯅ ꯃꯁꯤꯒꯤ ꯀꯩꯅꯣꯁꯦ ꯀꯣꯔꯠꯇ ꯄꯤꯈꯠꯂꯀꯥꯟꯗ ꯀꯣꯔꯠꯅ ꯃꯇꯤꯛ ꯆꯥꯕ ꯗꯟꯗꯤꯗꯣ ꯑꯗꯨ ꯄꯤꯕꯤꯅꯕꯅ ꯑꯩꯈꯣꯏ ꯁꯣꯏꯗꯅ ꯌꯥꯝ ꯊꯨꯅ ꯍꯥꯏꯖꯔꯛꯀꯅꯤ꯫